ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨ ꯑꯣꯏꯕ ꯄꯥꯎ ꯑꯃ ꯑꯞꯗꯦꯠ ꯊꯝꯖꯒꯦ꯫ ꯀꯨꯀꯤ ꯐꯨꯔꯨꯞꯀꯤ ꯃꯤꯑꯣꯏꯁꯤꯡꯅ ꯌꯨꯇ꯭ꯌꯨꯕꯇ ꯚꯤꯗꯤꯑꯣ ꯌꯦꯡꯉꯒ ꯉꯥꯔꯤ ꯅꯝꯂꯒ ꯆꯥꯔꯨꯕꯗꯒꯤ ꯀꯨꯀꯤ ꯃꯆꯥ 11 ꯍꯣꯁꯄꯤꯇꯥꯜ ꯌꯧꯔꯦ ꯍꯥꯏꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯏꯁꯇꯔꯟ ꯗꯥꯛꯇꯒꯤ ꯂꯧꯈꯠꯆꯒꯦ꯫ ꯂꯥꯟ ꯑꯁꯤꯅ ꯄꯨꯔꯛꯈꯤꯕ ꯌꯨꯅꯤꯇꯤ ꯑꯦꯟ ꯁ꯭ꯇꯔꯦꯡ ꯄꯨꯝꯅꯃꯛ ꯀꯔꯤꯁꯨ ꯅꯠꯇꯕ ꯕꯣꯠꯅꯥꯎ ꯃꯆꯥꯁꯤꯡꯅ ꯄꯨꯝꯊꯨ ꯊꯨꯒꯥꯏꯔꯛꯂꯤ ꯍꯥꯏꯅ ꯏꯁꯇꯔꯟ ꯗꯥꯛꯅ ꯐꯣꯡꯗꯣꯛꯄꯤꯔꯤ꯫ ꯑꯗꯨꯒ ꯁꯨꯅꯤꯜ ꯀꯨꯃꯥꯔ ꯇꯈꯦꯂꯝꯕꯝꯅ ꯑꯁꯨꯝꯅ ꯐꯣꯡꯗꯣꯛꯄꯤꯔꯤ, ꯃꯔꯝ ꯑꯃꯠꯇ ꯈꯪꯗꯅ ꯅꯣꯡꯃꯩ ꯀꯥꯞꯄ ꯂꯦꯞꯈ꯭ꯔꯒ ꯂꯥꯟ ꯂꯣꯏꯔꯦ ꯈꯟꯒꯅꯨ, ꯍꯔꯥꯎ ꯃꯊꯣꯏ ꯌꯥꯝꯅ ꯀꯥꯈꯤꯅꯨ, ꯏꯊꯛ ꯏꯔꯥꯡ ꯇꯥꯎꯈꯤꯅꯨ ꯍꯥꯏꯅ ꯁꯨꯅꯤꯜ ꯀꯨꯃꯥꯔ ꯇꯈꯦꯂꯝꯕꯝꯅ ꯐꯣꯡꯗꯣꯛꯄꯤꯔꯤ꯫ ꯑꯗꯨꯒ ꯃꯊꯪꯒꯤ ꯑꯞꯗꯦꯠ ꯑꯁꯤꯅ ꯀꯪꯂꯩ ꯃꯄꯥꯔꯤꯗꯒꯤ ꯂꯧꯈꯠꯆꯒꯦ꯫ ꯕꯣꯔꯣ ꯕꯦꯀꯥꯔꯥ ꯖꯤꯔꯤꯗ ꯂꯩꯕ ꯗꯨꯀꯥꯟ ꯑꯃꯗ ꯉꯁꯤ ꯑꯍꯤꯡ ꯄꯨꯡ 3 AM ꯇꯥꯕꯗ ꯕꯣꯝꯅ ꯊꯨꯒꯥꯏꯔꯝꯂꯦ꯫ ꯍꯥꯏꯔꯤꯕ ꯗꯨꯀꯥꯟ ꯑꯁꯤ ꯃꯩꯇꯩꯒꯤꯅꯤ꯫ ꯊꯥ ꯈꯔꯒꯤ ꯃꯃꯥꯡꯗꯁꯨ ꯅꯣꯡꯃꯩꯅ ꯀꯥꯞꯁꯤꯜꯂꯝꯕ ꯂꯩꯈ꯭ꯔꯦ꯫ ꯑꯗꯨꯒ ꯃꯊꯪꯒꯤ ꯑꯞꯗꯦꯠ ꯑꯁꯤꯅ ꯂꯥꯛꯂꯤꯕ ꯃꯤꯈꯜ ꯑꯁꯤꯒ ꯃꯔꯤ ꯂꯩꯅꯅ ꯌꯥꯏꯔꯤꯄꯣꯛꯇ ꯆꯥꯛꯆꯥ ꯍꯩꯖꯥꯟꯅꯕ ꯑꯃꯁꯨꯡ ꯁꯦꯜ ꯌꯦꯟꯕꯁꯤꯡ ꯑꯊꯤꯡꯕ ꯊꯝꯂꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯂꯤꯁꯤꯄ꯭ꯔꯤꯌꯥ ꯀꯪꯒꯨꯖꯝꯗꯒꯤ ꯂꯧꯈꯠꯆꯒꯦ꯫ ꯂꯥꯏꯔꯕꯁꯤꯡ ꯈꯛꯇꯅ ꯃꯥꯡꯖꯍꯧꯕ, ꯑꯁꯤꯕ ꯏꯃꯨꯡ ꯈꯛꯇꯅ ꯀꯞꯍꯧꯕ, ꯑꯁꯣꯛꯄꯅ ꯐꯃꯨꯡꯗ ꯇꯥꯗꯨꯅ ꯂꯩꯍꯧꯕ, ꯑꯩꯈꯣꯏꯒꯤꯅ ꯂꯥꯟꯗ ꯃꯇꯦꯡ ꯄꯥꯡꯉꯤ ꯍꯥꯏꯗꯨꯅ ꯄꯨꯟꯁꯤꯒꯤ ꯀꯦꯔꯤꯌꯔꯁꯨ ꯁꯣꯛꯍꯧꯕ, ꯑꯗꯨꯒ ꯃꯈꯣꯏꯒꯤꯅ ꯈꯨꯗꯣꯡꯆꯥꯕ ꯍꯥꯏꯅ ꯂꯤꯁꯤꯄ꯭ꯔꯤꯌꯥ ꯀꯪꯒꯨꯖꯝꯅ ꯐꯣꯡꯗꯣꯛꯄꯤꯔꯤ꯫ ꯍꯟꯗꯛꯀꯤ ꯂꯥꯟ ꯑꯁꯤꯗ ꯅꯦꯁꯅꯦꯜ ꯑꯦꯟ ꯏꯟꯇꯔꯅꯦꯁꯅꯦꯜ ꯃꯦꯗꯤꯌꯥꯁꯤꯡꯗ ꯍꯟꯖꯤꯟ ꯍꯟꯖꯤꯟ ꯃꯩꯇꯩꯅ ꯊꯣꯛꯍꯟꯕꯅꯤ ꯍꯥꯏꯗꯅ ꯃꯩꯇꯩꯁꯤꯡꯒꯤ ꯏꯖꯠ ꯍꯟꯖꯤꯟ ꯍꯟꯖꯤꯟ ꯌꯣꯟꯈꯤꯕ, ꯀꯨꯀꯤꯗ ꯐꯣꯡꯅ ꯁꯄꯣꯔꯠ ꯇꯧꯈꯤꯕ ꯄꯥꯔꯇꯤꯗꯨ ꯀꯔꯝꯕ ꯄꯥꯔꯇꯤꯅꯣ? ꯄꯣꯂꯤꯇꯤꯛꯁ ꯅꯠꯇꯦ ꯃꯁꯤ, ꯑꯆꯨꯝꯕ ꯈꯪꯃꯤꯟꯅꯁꯤ ꯍꯥꯏꯕꯅꯤ, ꯅꯠꯇ꯭ꯔꯒꯅ ꯋꯥꯐꯝꯁꯤ ꯍꯧꯗꯣꯛꯀꯅꯨ ꯍꯥꯏꯔꯤꯕ꯭ꯔꯥ? ꯚꯣꯠ ꯃꯌꯥꯗ ꯀꯥꯎꯁꯤꯟꯅꯔꯁꯤ ꯍꯥꯏꯔꯤꯕ꯭ꯔꯥ? ꯇꯁꯦꯡꯅ ꯈꯨꯇꯨꯝ ꯁꯤꯡꯗꯨꯅ ꯈꯥꯡꯈꯤꯕꯅꯤ꯫ ꯑꯗꯨꯒ ꯃꯊꯪꯒꯤ ꯑꯞꯗꯦꯠ ꯑꯁꯤꯅ ꯀꯣꯔꯧꯉꯥꯟꯕ ꯈꯨꯃꯟꯗꯒꯤ ꯂꯧꯈꯠꯆꯒꯦ꯫ ꯅꯨꯡꯉꯥꯏꯅ ꯋꯥꯈꯜ ꯑꯃꯗꯅꯤ ꯂꯩꯔꯤꯕ ꯃꯌꯥꯝꯁꯦ꯫ ꯃ꯭ꯌꯥꯟꯃꯥꯔꯒꯤ ꯏꯔꯥꯡ ꯍꯦꯛ ꯅꯦꯝꯕꯒ PDFꯅ ꯄꯥꯏꯔꯤꯕ ꯈꯨꯠꯂꯥꯏ ꯃꯌꯥꯝ ꯑꯃꯗꯤ ꯃ꯭ꯌꯥꯟꯃꯥꯔ ꯑꯥꯔꯃꯤꯗꯩ ꯂꯧꯈꯤꯕ ꯃꯌꯥꯝꯗꯨꯅ ꯁꯣꯝꯗ ꯑꯣꯟꯁꯤꯜꯂꯛꯂꯒ ꯇꯧꯔꯛꯀꯗꯕ ꯀꯨꯝꯍꯩꯗꯤ ꯈꯪꯗ꯭ꯔꯤꯌꯦ꯫ ꯕꯣꯠꯅꯥꯎ ꯑꯃꯗ ꯍꯨꯟꯅꯕꯒ ꯂꯥꯎꯅꯕꯒ ꯍꯥꯏꯅ ꯀꯣꯔꯧꯉꯥꯟꯕ ꯈꯨꯃꯟꯅ ꯐꯣꯡꯗꯣꯛꯄꯤꯔꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.